ꯂꯝꯗꯝ ꯑꯁꯤꯒꯤ ꯇꯣꯉꯥꯟ ꯇꯣꯉꯥꯟꯕ ꯃꯐꯝ ꯀꯌꯥꯗ ꯂꯣꯒꯤ ꯋꯥꯡꯃꯗ ꯁꯤꯖꯤꯟꯅꯔꯝꯕ ꯈꯨꯠꯂꯥꯏ ꯀꯌꯥꯃꯔꯨꯝ ꯉꯁꯤꯁꯨ ꯄꯤꯈꯠꯅꯔꯛꯄ ꯂꯦꯞꯇ꯭ꯔꯤ꯫ ꯄꯨꯂꯤꯁꯀꯤ ꯄꯥꯎ ꯑꯃꯅ ꯍꯥꯏ, ꯉꯁꯤ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣ ꯌꯨꯅꯤꯠꯇ ꯇꯣꯉꯥꯟ ꯇꯣꯉꯥꯟꯕ ꯈꯨꯠꯂꯥꯏ ꯀꯌꯥꯃꯔꯨꯝ ꯄꯤꯈꯠꯂꯛꯈꯤ꯫ ꯈꯨꯠꯂꯥꯏꯁꯤꯡ ꯑꯗꯨꯗꯤ SLR rifle ꯑꯅꯤꯒ ꯂꯣꯏꯅꯅ ꯔꯥꯏꯐꯜꯁꯤꯡ ꯑꯗꯨꯒꯤ ꯑꯍꯥꯡꯕ ꯃꯦꯒꯥꯖꯤꯟ ꯑꯅꯤ, ꯏꯟꯁꯥꯁ ꯔꯥꯏꯐꯜ ꯑꯃ, ꯔꯥꯏꯐꯜ ꯑꯗꯨꯒꯤ ꯃꯔꯨ 36 ꯌꯥꯎꯕ ꯃꯦꯒꯥꯖꯤꯟ ꯑꯅꯤ, LMGꯒꯤ ꯑꯍꯥꯡꯕ ꯃꯦꯒꯥꯖꯤꯟ ꯑꯅꯤ, LMGꯒꯤ ꯃꯔꯨ ꯃꯥꯄꯟ, 303 ꯔꯥꯏꯐꯜ ꯑꯃ, ꯔꯥꯏꯐꯜ ꯑꯗꯨꯒꯤ ꯃꯦꯒꯥꯖꯤꯟ ꯑꯅꯤ, ꯑꯁꯪꯕ ꯃꯆꯨꯒꯤ ꯁ꯭ꯃꯣꯛ ꯁꯦꯜ ꯑꯃ, 303 ꯔꯥꯏꯐꯜꯒꯤ ꯃꯤꯁ ꯔꯥꯎꯟ ꯑꯍꯨꯝ ꯑꯃꯗꯤ ꯀꯥꯞꯄ ꯌꯥꯔꯤꯕ ꯃꯔꯨ 15, SBBL gun ꯑꯃ, ꯗꯤꯇꯣꯅꯦꯇꯔ ꯃꯉꯥ ꯑꯃꯗꯤ ꯍꯦꯟ ꯒ꯭ꯔꯦꯅꯦꯗ ꯑꯃꯅꯤ ꯍꯥꯏꯔꯤ꯫ ꯅꯥꯀꯜ ꯑꯃꯔꯣꯝꯗ ꯀꯨꯝꯕꯤ ꯄꯨꯂꯤꯁ ꯁ꯭ꯇꯦꯁꯟꯗꯁꯨ local made bolt action rifle ꯑꯅꯤ ꯑꯃꯗꯤ ꯃꯦꯒꯥꯖꯤꯟ ꯌꯥꯎꯕ ꯂꯣꯀꯦꯜ ꯃꯦꯗ ꯄꯤꯁꯇꯜ ꯑꯃ ꯄꯤꯈꯠꯂꯛꯈꯤ ꯍꯥꯏꯔꯤ꯫ ꯐꯧꯒꯥꯛꯆꯥꯎ ꯄꯨꯂꯤꯁ ꯁ꯭ꯇꯦꯁꯟꯗꯁꯨ ꯀꯔꯕꯥꯏꯟ ꯁꯕ ꯃꯦꯁꯤꯟ ꯒꯟ ꯑꯃ, ꯅꯣꯡꯃꯩ ꯑꯗꯨꯒꯤ ꯃꯦꯒꯥꯖꯤꯟ ꯑꯃ ꯑꯃꯗꯤ ꯃꯣꯗꯔꯟ ꯒꯟ ꯋꯔꯛꯁ ꯏꯟꯗꯤꯌꯥ ꯍꯥꯏꯅ ꯊꯥꯕ ꯁꯤꯡꯒꯜ ꯕꯦꯔꯦꯜ ꯔꯥꯏꯐꯜ ꯑꯃ ꯄꯤꯈꯠꯂꯛꯈꯤ ꯍꯥꯏꯔꯤ꯫